ꯁꯤꯗ ꯕꯦꯝꯃ ꯂꯩꯔꯦ, ꯁꯤꯗ ꯑꯉꯥꯡ ꯃꯆꯥ ꯂꯩꯔꯦ꯫ ꯑꯗꯒꯤ ꯁꯤꯗ ꯏꯃꯥꯁꯤꯅ ꯄꯨꯔꯥ ꯌꯦꯡ ꯂꯩꯔꯦ꯫ ꯑꯗꯒꯤ ꯀꯌꯥ ꯕꯀ꯭ꯔꯤ ꯂꯩꯅꯣ? ꯁꯤꯗꯅꯦ ꯕꯀ꯭ꯔꯤ ꯌꯦꯡꯉꯣ, ꯕꯀ꯭ꯔꯤ ꯃꯌꯥꯝ ꯂꯩꯔꯦ꯫ ꯈꯤꯇꯪ ꯂꯥꯞꯇꯛ ꯅꯝꯃꯒꯦ꯫ ꯁꯤꯗꯤ ꯑꯩꯈꯣꯏ ꯀꯩꯅꯣꯅꯦ, ꯁꯤꯒꯤ ꯀꯝꯄꯥꯔꯠꯃꯦꯟꯁꯤꯃ ꯄꯨꯟꯅ ꯐꯪꯉꯝꯃꯦ꯫ ꯏꯪꯉꯦ꯫ ꯏꯪꯉꯒ ꯀꯩꯅꯣ ꯇꯧꯒꯦꯔꯣ? ꯑꯩꯒꯤꯗꯤ ꯖꯦꯀꯦꯠ ꯌꯥꯎꯗꯦꯕ, ꯀꯗꯥꯏ ꯍꯥꯞꯄꯣ? ꯑꯩꯅꯗꯤ ꯀꯩꯅꯣ ꯇꯧꯒꯦꯔꯥ ꯍꯥꯏꯕ, ꯑꯗꯩ ꯀꯩꯅꯣꯁꯦ ꯂꯤꯠꯁꯤꯟꯒꯦꯔꯥ ꯍꯥꯏꯕ, ꯑꯗꯨꯒ ꯐꯤ ꯑꯃ ꯏꯟꯒꯦꯔꯥ ꯍꯥꯏꯕ꯫ ꯇ꯭ꯔꯦꯟꯗ ꯁꯨꯛ ꯁꯨꯛ ꯇ꯭ꯔꯦꯟ ꯆꯠꯂꯤ, ꯑꯃꯅ ꯑꯁꯤꯗ ꯇꯣꯡꯉ ꯂꯩꯔꯦ, ꯀꯨꯝꯊꯧꯁꯨ ꯌꯥꯗꯕꯤ꯫ ꯑꯉꯥꯡ ꯄꯨꯔꯒ ꯆꯠꯄ ꯖꯔꯅꯤꯁꯤꯗꯤ ꯄꯨꯔꯥ ꯃꯩꯗꯨꯅꯤ꯫ ꯆꯦꯆꯦ, ꯆꯦꯆꯦ꯫ ꯀꯩ ꯀꯤꯕ? ꯀꯤꯕ ꯃꯥꯁꯦ꯫ ꯇꯨ ꯌꯦꯡꯉꯨ, ꯀꯣꯏꯆꯠ ꯆꯠꯂꯦ, ꯐꯣꯟꯁꯨ ꯌꯦꯡꯉꯨ ꯌꯥꯗꯕꯤ꯫ हाँ, चना लो, बटाना भाई। हाँ, ग्रीन बटाना, येलो बटाना, चेरी, चिक्की। हाँ, मटर चना, मूंगफली, संतरा। ꯆꯤꯛꯀꯤ ꯆꯥꯒꯦ ꯍꯥꯏ ꯉꯝꯗ꯭ꯔꯦꯗ꯫ ꯑꯩꯅ ꯅꯍꯥꯟ ꯇꯧ ꯆꯤꯅꯤ ꯃꯌꯥꯝ ꯍꯥꯞꯄꯦꯅ ꯇꯧꯕꯗꯒꯤ ꯇ꯭ꯔꯦꯟ ꯊꯧꯔꯤ꯫ ꯍꯧꯖꯤꯛ ꯁ꯭ꯇꯦꯁꯟꯗ ꯈꯥꯝꯃꯝꯕꯅꯤ, ꯑꯗꯨ ꯑꯃꯨꯛ ꯇꯞ ꯇꯞ ꯊꯧꯔꯛꯑꯦ꯫ ꯑꯁ, ꯅꯣꯡꯃ ꯍꯌꯦꯡꯐꯧ ꯉꯥꯏꯗꯣꯏꯁꯤ ꯇꯣꯛꯅꯁꯨ ꯋꯥꯔꯅꯤꯗꯀꯣ, ꯑꯉꯥꯡ ꯃꯆꯥ ꯆꯦꯜꯂꯒ꯫ ꯃꯤꯒꯤ ꯃꯅꯥꯛꯇ ꯆꯦꯜꯂ ꯐꯝꯃꯦ꯫ ꯕꯦꯝꯃ, ꯆꯄꯜ ꯇꯣꯡꯉꯨꯅꯦ꯫ ꯑꯩ ꯑꯁꯤ ꯀꯩ, ꯑꯩꯒꯤꯁꯦ ꯍꯦꯛꯇ ꯇꯣꯡꯉꯣ, ꯃꯃꯥꯒꯤꯁꯨ ꯇꯣꯡꯉꯣ ꯍꯦꯛꯇ꯫ ꯇꯣꯡꯖꯟꯒꯦ꯫ ꯅꯨꯡꯉꯥꯏꯇꯕ ꯑꯩ꯫ ꯑꯃꯨꯛ ꯍꯜꯂꯛꯈ꯭ꯔꯦ꯫ ꯀꯣꯏꯆꯠ ꯆꯠꯇ ꯂꯩꯕ꯫ ꯑꯁꯤ ꯃꯥꯒꯤ ꯀꯩꯅꯣꯅꯤ, ꯁꯥꯟꯅꯐꯝ ꯇꯥꯔꯦ꯫ ꯂꯩꯕꯤꯔꯤ꯫ ꯑꯃꯅ ꯁꯤꯗ ꯀꯥꯕꯤꯔꯤ꯫ ꯅꯨꯡꯉꯥꯏꯕꯤꯅꯤ ꯃꯥꯗꯤ꯫ ꯗꯥ ꯁꯨꯝ ꯆꯦꯟꯈꯔꯦ꯫ ꯈꯨꯖꯤꯟ ꯀꯟꯅ ꯆꯤꯛꯏ, ꯑꯃꯅ ꯈꯨꯖꯤꯟ ꯅꯦꯜ ꯀꯇꯔ ꯀꯛꯏ ꯌꯥꯅ꯫ ꯃꯦꯝ, ꯆꯥꯛ ꯂꯥꯛꯑꯦ꯫ ꯌꯦ, ꯌꯦ꯫ ꯃꯤ ꯂꯣꯏ ꯀꯨꯝꯈ꯭ꯔ ꯃꯥꯜꯂꯦ꯫ ꯃꯤ ꯂꯣꯏ ꯍꯥꯡꯈꯔꯦ꯫ ꯑꯣꯠꯂꯤꯁꯤꯗꯤ꯫ मैं इधर बैठी, वो उस सीट पे था, मेरे पैर के पास कैसे हुआ? वो धक्का मारी। ꯑꯃꯨꯛ ꯆꯠꯊꯣꯛ꯫ ꯌꯦ꯫ ꯍꯥꯏ꯫ ꯆꯞ꯫ ꯍꯥꯏ꯫ ꯑꯩꯈꯣꯏ ꯂꯥꯏꯕ꯭ꯔꯦꯔꯤ ꯌꯧꯔꯦ꯫ ꯍꯥꯏꯌꯣ, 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 ꯍꯥꯏꯌꯣ꯫ ꯑꯩꯈꯣꯏ ꯂꯥꯏꯕ꯭ꯔꯦꯔꯤ ꯌꯧꯔꯦ꯫ ꯑꯩꯈꯣꯏ ꯂꯥꯏꯕ꯭ꯔꯦꯔꯤ ꯌꯧꯔꯦ꯫ ꯑꯩꯈꯣꯏ ꯂꯥꯏꯕ꯭ꯔꯦꯔꯤ꯫ ꯍꯩꯌꯦ, ꯐꯖꯕꯤ꯫ ꯌꯦꯡꯉꯨꯁꯦ꯫ ꯌꯥꯝꯅ ꯈꯥꯂꯤ ꯑꯣꯏꯔꯦ꯫ ꯃꯤ ꯂꯣꯏ ꯀꯨꯝꯊꯅꯈ꯭ꯔꯦ꯫ ꯂꯈꯅꯧ ꯈꯔ ꯈꯛꯇ ꯉꯥꯏꯍꯧꯔꯅꯤ꯫ ꯍꯥꯏ꯫ ꯍꯥꯏ꯫ ꯁꯤꯗ ꯂꯩꯁꯦ ꯃꯤ ꯑꯃꯅꯤ ꯈꯛꯇꯅꯦ ꯂꯩꯁꯦ꯫ ꯁꯤꯗ ꯑꯩꯈꯣꯏ ꯁ꯭ꯋꯥꯏ ꯀꯟꯅ ꯂꯣꯏꯁꯤꯜꯂꯤ ꯄꯣꯠꯁꯦ꯫ ꯁꯤ ꯀꯩꯅꯣꯁꯦ ꯇꯧꯔꯒ ꯀꯩꯝ ꯂꯩꯇ꯭ꯔꯦ꯫ ꯍꯥꯡꯉꯦ꯫ ꯌꯦꯡ, ꯋꯥꯎ! ꯍꯥꯏ꯫ ꯁꯦ, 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 ꯐꯣꯇꯣ ꯑꯃ ꯀꯥꯞꯀꯦꯁꯦ꯫ ꯄꯣꯠ ꯆꯩꯁꯦ ꯍꯥꯟꯅ ꯊꯨꯡꯉꯕꯅꯤꯀꯣ, ꯑꯩꯈꯣꯏ ꯍꯥꯟꯅ ꯊꯥꯈ꯭ꯔꯕꯅꯤ ꯂꯣꯏꯅ꯫ ꯁꯤ ꯍꯧꯖꯤꯛ ꯂꯩꯔꯦ꯫ ꯑꯩꯈꯣꯏ ꯍꯧꯖꯤꯛ ꯊꯨꯡꯗ ꯉꯥꯏꯔꯤꯀꯣ꯫ ꯄꯣꯠ ꯆꯩꯁꯤ ꯑꯝꯇ ꯌꯦꯡꯍꯟꯒꯦ꯫ ꯍꯥꯏ꯫ ꯑꯩꯈꯣꯏ ꯌꯧꯔꯦ꯫ ꯑꯗ ꯑꯉꯥꯡꯒꯤ ꯄꯣꯠ ꯆꯩ ꯀꯩꯀꯩꯁꯤ ꯂꯣꯏ ꯂꯩꯔꯦ꯫ ꯄꯣꯠ ꯆꯩ ꯍꯥꯟꯅ ꯂꯩꯔꯝꯕꯩꯅꯦ ꯇꯤꯚꯤ꯫ ꯍꯥꯟꯅ ꯇꯤꯚꯤ ꯌꯥꯗ꯭ꯔꯕꯅꯤꯅ ꯁꯤ ꯇꯤꯚꯤ ꯑꯃ ꯂꯩꯍꯜꯂꯒ ꯇꯧꯔꯝꯃꯦꯀꯣ꯫ ꯑꯦꯁꯤ ꯍꯥꯞꯍꯜꯂꯦ꯫ ꯑꯗꯨ ꯁꯤ ꯂꯩꯔꯦ, ꯃꯥꯅ ꯍꯥꯟꯅ ꯂꯩꯔꯝꯕꯩꯅꯦꯀꯣ, ꯁꯤ ꯇꯨꯝꯃꯝꯕꯩꯅꯦ꯫ ꯇꯤꯚꯤꯁꯦ ꯌꯥꯔꯣꯏ ꯏꯕꯦꯝꯃ꯫ ꯑꯉꯥꯡꯈꯩꯗ ꯍꯤꯆꯥꯏ ꯆꯥꯛ ꯆꯥꯗꯕꯒꯤ ꯐ꯭ꯔꯤꯖ ꯅꯨꯡꯁꯤꯗ ꯂꯣꯏ ꯂꯩꯔꯦ꯫ ꯄꯣꯠ ꯆꯩ ꯑꯃ ꯑꯃ ꯔꯦꯛ ꯇꯧꯔ ꯂꯩꯔꯦ꯫ ꯆꯤꯌꯔ ꯀꯩ ꯀꯔꯥ, ꯇꯔꯪ, ꯕꯦꯒ, ꯋꯥꯁꯤꯡ ꯃꯦꯆꯤꯟ ꯁꯤ ꯂꯩꯔꯦ꯫ ꯕꯥꯊꯔꯨꯝ ꯀꯩꯀꯥ ꯌꯧꯕꯗ ꯉꯥꯏꯅꯩ꯫ ꯀꯤꯠꯆꯟ꯫ ꯀꯤꯠꯆꯟꯁꯦ ꯑꯩꯈꯣꯏꯒꯤ ꯃꯣꯏ ꯀꯣꯟ ꯊꯦꯠꯅꯕ ꯖꯒꯥꯁꯦ ꯂꯩꯇꯦꯅꯦ, ꯔꯦꯛ ꯀꯣꯟ ꯊꯝꯅꯕꯗꯣ꯫ ꯑꯥꯔꯣ ꯄꯥꯜꯍꯜꯂꯕꯅꯦ꯫ ꯂꯩꯔꯦꯀꯣ, ꯇꯤꯚꯤ ꯀꯣꯚꯔ ꯁꯤ ꯂꯩꯔꯦ꯫ ꯑꯁꯤꯅ ꯑꯩꯈꯣꯏꯒꯤ ꯑꯦꯁꯤ꯫ ꯑꯦꯁꯤꯁꯦ ꯍꯥꯟꯅ ꯄꯥꯜꯍꯜꯂꯦꯅ ꯑꯗꯨꯝ ꯚꯤꯗꯤꯑꯣꯗꯁꯨ ꯎꯔꯦ꯫ ꯁꯤꯅꯤ ꯍꯧꯖꯤꯛ ꯂꯩꯔꯤꯕ ꯐꯤꯕꯝꯁꯦ꯫ ꯍꯧꯖꯤꯛ ꯑꯩꯈꯣꯏ ꯐꯃꯨꯡꯁꯤꯁꯨ ꯑꯩꯈꯣꯏꯅ ꯂꯩꯖꯕꯅꯤꯀꯣ꯫ ꯆꯥꯛꯑꯒ ꯑꯥꯗꯗꯤ ꯑꯩꯈꯣꯏꯅ ꯅꯍꯥꯟꯋꯥꯏ ꯂꯣꯏ ꯍꯨꯟꯇꯣꯛꯑꯝꯃꯦꯀꯣ ꯑꯁꯥꯝꯗ꯫ ꯍꯧꯖꯤꯛꯀꯤ ꯀꯩꯅꯣꯗꯁꯨ ꯐꯃꯨꯡꯁꯨ ꯑꯩꯈꯣꯏ ꯂꯩꯖꯕꯅꯦ, ꯑꯗꯨ ꯃꯇꯝ ꯈꯔ ꯆꯠꯅꯅꯕꯒꯤ꯫ ꯑꯗꯣ ꯐꯃꯨꯡ ꯐꯥꯅꯨꯡ ꯊꯥꯖꯤꯜꯂꯅꯤ, ꯃꯣꯝꯄꯥꯛ ꯀꯥꯏꯔꯒ꯫ ꯅꯪ ꯅꯝꯕ ꯂꯩꯔꯒꯗ꯭ꯔꯥ?